ꯑꯩꯅ ꯃꯌꯥꯝꯗ ꯊꯝꯖꯅꯤꯡꯉꯤꯁꯤꯅ, ꯉꯁꯤ ꯑꯩꯈꯣꯏꯅ ꯃꯅꯤꯄꯨꯔꯤ ꯁꯥꯍꯤꯇ꯭ꯌ ꯄꯔꯤꯁꯠꯅ ꯃꯅꯤꯄꯨꯔꯤ ꯃꯦꯗꯤꯌꯝꯗ ꯃꯃꯥꯡꯒꯤ ꯆꯍꯤꯗꯒꯤ ꯍꯧꯅ ꯑꯩꯈꯣꯏꯅ ꯃꯌꯥꯝꯁꯦ ꯀꯧꯔꯒ ꯑꯩꯈꯣꯏꯅ ꯀꯔꯤꯒꯤꯗꯃꯛꯇ ꯐꯦꯁꯤꯂꯤꯇꯦꯁꯟ ꯇꯧꯔꯤꯅꯣ ꯍꯥꯏꯕꯁꯦ, ꯃꯁꯤꯒ ꯑꯩꯈꯣꯏꯒꯤ ꯏꯪꯂꯤꯁ ꯃꯦꯗꯤꯌꯝꯗ ꯇꯝꯕ ꯁꯥꯇ꯭ꯔꯁꯤꯡꯅ ꯑꯩꯈꯣꯏꯗ ꯍꯪꯂꯛꯄ ꯌꯥꯎꯋꯤ, "ꯑꯣꯖꯥ, ꯑꯩꯈꯣꯏꯒꯤꯗꯤ ꯌꯥꯎꯕꯤꯗ꯭ꯔꯕ꯭ꯔꯥ?" ꯍꯥꯏꯅ꯫ ꯑꯗꯣ ꯑꯩꯈꯣꯏꯁꯦ ꯇꯁꯦꯡꯅ ꯍꯥꯏꯔꯒ ꯑꯩꯈꯣꯏ ꯃꯅꯤꯄꯨꯔꯤ ꯃꯦꯗꯤꯌꯝꯁꯦ ꯃꯁꯤ ꯅꯨꯡꯁꯤꯖꯕ ꯑꯃꯁꯨꯡ ꯃꯅꯤꯄꯨꯔꯤ ꯃꯦꯗꯤꯌꯝꯗ ꯈꯖꯤꯛꯇꯪ ꯌꯣꯛꯈꯠꯄ ꯌꯥꯒꯗ꯭ꯔꯥ ꯍꯥꯏꯅ ꯑꯩꯈꯣꯏꯅ ꯍꯥꯏꯔꯤꯕ ꯐꯦꯁꯤꯂꯤꯇꯦꯁꯟꯁꯤ ꯊꯝꯖꯕꯅꯤ꯫ ꯆꯍꯤ ꯈꯨꯗꯤꯡꯁꯨ ꯇꯧꯒꯦ ꯍꯥꯏꯅ ꯈꯟꯖꯔꯤ, ꯑꯗꯨꯕꯨ ꯃꯌꯥꯝꯅ ꯃꯗꯨꯒꯤ ꯍꯥꯏꯗꯤ ꯍꯦꯜꯞ ꯑꯗꯨ ꯇꯧꯕꯤꯔꯒꯗꯤ ꯁꯣꯏꯗꯅ ꯆꯍꯤ ꯈꯨꯗꯤꯡ ꯇꯧꯕ ꯉꯝꯖꯒꯅꯤ ꯍꯥꯏꯕꯁꯤ ꯑꯩ ꯃꯌꯥꯝꯗ ꯊꯝꯖꯔꯤ꯫ ꯃꯅꯤꯄꯨꯔꯤ ꯃꯦꯗꯤꯌꯝ ꯑꯁꯤ ꯑꯩꯅ ꯍꯥꯏꯖꯔꯤꯁꯦ, ꯑꯍꯟꯁꯤꯡꯅ ꯌꯥꯝꯅ ꯋꯥꯅ ꯍꯣꯠꯅꯗꯅ 1956 ꯑꯗꯨꯋꯥꯏꯗꯒꯤ ꯑꯩꯈꯣꯏ ꯍꯧꯔꯛꯂꯦ꯫ ꯃꯁꯤꯒ ꯑꯩꯈꯣꯏ ꯉꯁꯤ ꯃꯇꯝ ꯑꯗꯨꯗ ꯂꯩꯔꯝꯕ ꯑꯍꯟꯁꯤꯡꯗꯣ ꯂꯥꯏꯔꯤꯛ ꯂꯥꯏꯁꯨꯁꯨ ꯀꯌꯥ ꯍꯩꯕ ꯅꯠꯇꯦ꯫ ꯃꯈꯣꯏꯗꯨꯅ ꯅꯣꯝꯗꯨꯅ ꯊꯝꯕꯤꯔꯝꯃꯤ꯫ ꯑꯗꯨꯒ ꯉꯁꯤ ꯑꯩꯈꯣꯏꯅ ꯂꯥꯏꯔꯤꯛ ꯂꯥꯏꯁꯨ ꯌꯥꯝꯅ ꯍꯩꯔꯦ ꯍꯥꯏꯅ ꯈꯟꯖꯔꯤꯕ ꯅꯍꯥꯔꯣꯜꯁꯤꯡꯒꯤ ꯍꯥꯛꯇꯛꯇ ꯃꯨꯊꯠꯇꯨꯔꯕꯁꯤꯅꯤ ꯑꯩꯅ ꯍꯥꯏꯖꯔꯤꯁꯤ꯫ ꯑꯩꯅ ꯄꯥꯎꯁꯤꯒ ꯊꯝꯖꯅꯤꯡꯉꯤꯁꯤ꯫ ꯑꯗꯨꯅ ꯑꯩꯈꯣꯏꯁꯦ ꯑꯍꯟꯁꯤꯡꯅ ꯍꯥꯏꯅꯕ ꯋꯥ ꯑꯃ ꯂꯩ꯫ ꯍꯥꯟꯅꯒꯤ ꯑꯍꯟꯁꯤꯡꯅ ꯑꯩꯈꯣꯏꯗ ꯍꯥꯏ, ꯑꯩꯉꯣꯟꯗ ꯍꯥꯏ, ꯍꯥꯏꯗꯤ ꯑꯩꯈꯣꯏꯒꯤ ꯍꯥꯛꯇꯛꯇꯗꯤ ꯑꯩꯈꯣꯏ ꯂꯛꯈꯤꯄꯨꯔꯗ MLA ꯄꯨꯊꯣꯛꯑꯝꯃꯤ꯫ ꯅꯣꯏꯒꯨꯝꯕ ꯂꯥꯏꯔꯤꯛ ꯂꯥꯏꯁꯨ ꯍꯩꯕ ꯃꯌꯥꯝꯁꯦ ꯊꯣꯛꯂꯛꯄꯗꯒꯤ ꯂꯛꯈꯤꯄꯨꯔꯗ MLA ꯀꯥꯕ ꯉꯝꯗ꯭ꯔꯦ꯫ ꯃꯁꯤ ꯑꯆꯨꯝꯕꯅꯤ꯫ ꯑꯗꯨꯅ ꯉꯁꯥꯏ ꯑꯩꯅ ꯍꯥꯏꯖꯔꯤꯗꯣ ꯑꯃꯨꯛ ꯍꯟꯖꯔꯒꯦ꯫ ꯃꯅꯤꯄꯨꯔꯤ ꯃꯦꯗꯤꯌꯝ ꯑꯁꯤ ꯀꯔꯝ ꯍꯥꯏꯅ ꯆꯥꯎꯈꯠꯀꯅꯤ ꯍꯥꯏꯕꯁꯦ, ꯃꯁꯤ ꯉꯁꯤꯒꯤ ꯃꯤꯐꯝꯁꯤꯗꯗꯤ ꯑꯩ ꯂꯣꯏꯅꯗꯤ ꯉꯝꯃꯔꯣꯏ꯫ ꯑꯗꯨꯅ ꯃꯗꯨꯒꯤ ꯃꯇꯨꯡꯗ ꯑꯩꯈꯣꯏꯒꯤ ꯃꯅꯤꯄꯨꯔꯤ ꯁꯥꯍꯤꯇ꯭ꯌ ꯄꯔꯤꯁꯠꯅ ꯁꯤꯟꯖꯔꯒ ꯑꯩꯈꯣꯏꯒꯤ ꯗꯤꯁꯇ꯭ꯔꯤꯛ ꯑꯅꯤ ꯑꯍꯨꯝꯁꯤꯒ ꯂꯩꯔꯤꯕ ꯑꯩꯈꯣꯏ ꯃꯅꯤꯄꯨꯔꯤ ꯃꯦꯗꯤꯌꯝ ꯁ꯭ꯀꯨꯜꯁꯤꯡ ꯑꯁꯤꯒꯤ ꯍꯦꯗ ꯃꯥꯁꯇꯔ, ꯂꯣꯏꯅꯅ ꯁ꯭ꯀꯨꯜ ꯑꯗꯨꯗ ꯂꯩꯕꯤꯔꯤꯕ ꯃꯔꯨꯑꯣꯏꯕ ꯑꯣꯖꯥꯁꯤꯡ ꯑꯃꯁꯨꯡ ꯂꯝꯗꯝ ꯑꯁꯤꯒꯤ ꯑꯩꯈꯣꯏꯒꯤ ꯃꯔꯨꯑꯣꯏꯕ ꯑꯣꯖꯥꯁꯤꯡ ꯈꯔꯒ ꯑꯩꯈꯣꯏ ꯆꯥꯛ ꯑꯃ ꯁꯤꯟꯗꯨꯅ ꯅꯣꯡꯃ ꯆꯨꯞꯅ ꯊꯣꯡ ꯂꯣꯜꯂꯒ ꯀꯔꯝ ꯍꯥꯏꯅ ꯑꯩꯈꯣꯏ ꯃꯅꯤꯄꯨꯔꯤ ꯃꯦꯗꯤꯌꯝꯁꯦ ꯍꯤꯡꯍꯟꯁꯤꯒꯦ ꯍꯥꯏꯕꯁꯦ, ꯃꯁꯤꯒꯤ ꯐꯣꯔꯃꯨꯂꯥ ꯑꯃ ꯑꯩꯈꯣꯏ ꯄꯨꯊꯣꯛꯃꯤꯟꯅꯕ ꯆꯪꯉꯤ꯫ ꯑꯗꯨ ꯅꯠꯇ꯭ꯔꯒꯗꯤ ꯑꯩꯈꯣꯏꯅ ꯉꯁꯤꯒꯤ ꯍꯥꯎꯁ ꯑꯁꯨꯃꯥꯏꯅ ꯑꯣꯄꯦꯟ ꯃꯤꯐꯝꯗ ꯑꯩꯈꯣꯏꯅ ꯈꯟꯅꯔꯒ ꯃꯗꯨꯒꯤ ꯁꯣꯂꯨꯁꯟ ꯄꯨꯊꯣꯛꯄ ꯉꯝꯒꯅꯤ ꯍꯥꯏꯕꯗꯣ ꯑꯩ ꯊꯥꯖꯕ ꯈꯔ ꯋꯥꯠꯂꯤ꯫ ꯑꯗꯨꯅ ꯃꯥꯏꯀꯩ ꯑꯃꯗꯅ ꯑꯩꯈꯣꯏ ꯈꯔꯅ ꯍꯟꯗꯛꯁꯦ ꯑꯩꯈꯣꯏ ꯑꯣꯔꯒꯅꯥꯏꯖꯦꯁꯟ ꯈꯔ ꯇꯧꯅ ꯃꯅꯤꯄꯨꯔꯤ ꯁꯥꯍꯤꯇ꯭ꯌ ꯄꯔꯤꯁꯠ ꯑꯃꯁꯨꯡ MLPC ꯄꯨꯟꯅ ꯍꯣꯠꯅꯃꯤꯟꯅꯗꯨꯅ ꯃꯩꯇꯩ ꯃꯌꯦꯛꯁꯦ ꯌꯥꯝ ꯋꯥꯅ ꯍꯣꯠꯅꯗꯨꯅ ꯍꯟꯗꯛꯁꯦ ꯑꯁꯥꯝ ꯁꯔꯀꯥꯔꯅ ꯂꯥꯎꯊꯣꯛꯄꯤꯔꯦ꯫ ꯑꯗꯨꯒ ꯑꯃꯨꯛ ꯃꯩꯇꯩ ꯃꯌꯦꯛꯁꯦ ꯇꯝꯕꯗ ꯑꯩꯈꯣꯏ ꯋꯥꯔꯅꯤ, ꯁꯥꯇ꯭ꯔꯁꯤꯡꯁꯦ ꯃꯁꯤ ꯇꯝꯕꯗꯨꯅ ꯃꯅꯤꯄꯨꯔ ꯃꯦꯗꯤꯌꯝꯁꯦ ꯃꯨꯠꯂꯅꯤ ꯀꯥꯏꯅ ꯍꯥꯏꯕꯁꯨ ꯑꯣꯖꯥ ꯃꯌꯥꯝ ꯌꯥꯎꯁꯜꯂꯛꯏ꯫ ꯃꯁꯤꯁꯨ ꯀꯔꯝ ꯍꯥꯏꯅ, ꯍꯥꯏꯗꯤ ꯃꯩꯇꯩ ꯃꯌꯦꯛꯁꯦ ꯑꯩꯅ ꯑꯩꯒꯤ ꯊꯪꯅꯕ, ꯑꯩꯒꯤ ꯈꯨꯟꯗ ꯂꯩꯕ LP ꯁ꯭ꯀꯨꯜꯗ ꯆꯠꯇꯨꯅ ꯍꯦꯛ ꯍꯪꯉꯤ ꯅꯈꯣꯏꯕꯨ, ꯑꯗꯨꯒ ꯑꯩꯈꯣꯏꯒꯤ ꯃꯩꯇꯩ ꯄꯥꯉꯜ ꯏꯆꯤꯟ ꯏꯅꯥꯎꯁꯨ ꯃꯌꯥꯝ ꯑꯃ ꯇꯝꯃꯤ꯫ ꯑꯉꯥꯡꯁꯤꯡꯁꯦ ꯑꯩꯅ ꯍꯪꯉꯤ, "ꯅꯈꯣꯏ ꯃꯩꯇꯩ ꯃꯌꯦꯛꯁꯦ ꯃꯁꯤ ꯇꯝꯕꯗ ꯅꯣꯏ ꯀꯔꯤ, ꯍꯥꯟꯅꯒꯤ ꯕꯪꯂꯥ ꯁ꯭ꯀ꯭ꯔꯤꯞꯇꯨꯒ ꯃꯁꯤ ꯈꯦꯠꯅꯕ ꯀꯩ ꯂꯩꯒꯦ?" "ꯑꯣꯖꯥ, ꯃꯁꯤꯅ ꯅꯨꯡꯉꯥꯏꯌꯦ" ꯃꯣꯏ ꯍꯥꯏ꯫ ꯃꯩꯇꯩ ꯃꯌꯦꯛꯁꯤꯅ ꯅꯨꯡꯉꯥꯏꯕ ꯍꯦꯜꯂꯤ ꯍꯥꯏ꯫ ꯃꯩꯇꯩ ꯃꯌꯦꯛꯁꯤꯒꯗꯤ ꯑꯩꯈꯣꯏꯒꯤ ꯑꯣꯖꯥ ꯕꯣꯖꯦꯟ ꯌꯥꯎꯔꯤ, ꯃꯩꯇꯩ ꯃꯌꯦꯛꯀꯤ ꯃꯩꯐꯥꯒꯤ ꯄ꯭ꯔꯁꯤꯗꯦꯟ ꯑꯣꯏꯔꯤꯕ꯫ ꯃꯩꯇꯩ ꯃꯌꯦꯛꯁꯤꯒꯗꯤ ꯑꯧꯀꯥꯔ, ꯌꯨꯀꯥꯔ, ꯑꯣꯀꯥꯔ ꯀꯔꯤꯝ ꯌꯥꯎꯗ꯭ꯔꯦ ꯃꯥꯒꯤ꯫ ꯑꯗꯨꯅ ꯃꯈꯣꯏꯅ ꯌꯥꯝ ꯂꯥꯏ ꯍꯥꯏ ꯃꯣꯏ ꯏꯕꯗ꯫ ꯑꯗꯣ ꯑꯉꯥꯡ ꯍꯥꯏꯕꯁꯦ ꯑꯩꯅ ꯒꯥꯔꯖꯤꯌꯟꯁꯤꯡꯅ ꯍꯥꯏ, ꯃꯁꯤ ꯒꯥꯔꯖꯤꯌꯟ ꯈꯔꯅ ꯑꯩꯈꯣꯏꯗ ꯍꯥꯏ, "ꯑꯩꯈꯣꯏꯗꯤ ꯃꯉꯣꯟꯗ ꯂꯥꯏꯔꯤꯛ ꯇꯥꯛꯄ ꯉꯝꯃꯔꯣꯏ, ꯑꯩꯈꯣꯏ ꯀꯃꯥꯏꯅ ꯃꯩꯇꯩ ꯃꯌꯦꯛ ꯇꯝꯍꯟꯗꯣꯏꯅꯣ ꯏꯆꯥꯁꯤꯡꯗ?" ꯍꯥꯏ꯫ ꯑꯗꯣ ꯑꯩꯅ ꯍꯥꯏꯔꯤꯁꯤꯅ ꯃꯅꯤꯄꯨꯔꯤ ꯃꯦꯗꯤꯌꯝ ꯇꯝꯃꯛꯄ ꯃꯇꯝꯗ, ꯕꯪꯂꯥ ꯁ꯭ꯀ꯭ꯔꯤꯞꯇ ꯇꯝꯃꯛꯄ ꯃꯇꯝꯗ ꯃꯥꯒꯤ ꯒꯥꯔꯖꯤꯌꯟꯗꯣ ꯕꯪꯂꯥ ꯁ꯭ꯀ꯭ꯔꯤꯞꯇꯣ ꯈꯪꯉꯝꯕ꯭ꯔꯥꯕ? ꯉꯁꯤ ꯑꯩꯈꯣꯏꯒꯤ ꯏꯄꯥꯒꯤ ꯄꯣꯛꯄ ꯃꯄꯥꯗꯣ ꯃꯥ ꯀꯣ ꯈꯣ ꯏꯕ ꯍꯩꯔꯝꯃꯣꯏꯗꯦꯕ꯫ ꯑꯗꯣ ꯃꯥꯒꯤ ꯃꯆꯥꯁꯤꯡꯗꯣ ꯉꯁꯤ DC ꯑꯣꯏꯕ, ꯉꯁꯤ ADC ꯑꯣꯏꯕ ꯃꯌꯥꯝ ꯌꯥꯎꯈꯤꯑꯕ꯫ ꯑꯗꯣ ꯃꯈꯣꯏꯒꯤ ꯍꯥꯛꯇꯛꯇꯗꯤ ꯀꯔꯝ ꯍꯥꯏꯅ ꯍꯩꯔꯛꯏꯅꯣ? ꯑꯩꯁꯦ ꯑꯗꯨꯅ ꯉꯁꯤ ꯃꯩꯐꯥꯅ ꯁꯤꯟꯕꯤꯗꯨꯅ ꯑꯩꯈꯣꯏꯒꯤ ꯂꯝ ꯂꯝꯗ ꯆꯠꯇꯨꯅ ꯒꯥꯔꯖꯤꯌꯟꯁꯤꯡꯁꯦ ꯃꯁꯤꯁꯨ ꯃꯩꯇꯩ ꯁ꯭ꯀ꯭ꯔꯤꯞ ꯇꯝꯍꯟꯕꯒꯤ ꯈꯨꯗꯣꯡꯆꯥꯕꯗꯨ ꯑꯩꯈꯣꯏ ꯄꯤꯔꯤ꯫ ꯑꯗꯨꯅ ꯒꯥꯔꯖꯤꯌꯟꯁꯤꯡꯁꯨ, ꯃꯔꯨꯑꯣꯏꯅ ꯃꯃꯥ, ꯑꯉꯥꯡ ꯑꯃ ꯁꯦꯝꯕꯁꯦ ꯃꯃꯥꯒꯤ ꯌꯥꯝ ꯗꯔꯀꯥꯔ ꯑꯣꯏꯕ꯫ ꯃꯃꯥ ꯑꯣꯏꯕꯤꯁꯤꯡꯁꯦ ꯃꯗꯨꯅ ꯃꯅꯤꯄꯨꯔꯤ ꯁ꯭ꯀ꯭ꯔꯤꯞꯁꯦ ꯃꯁꯤ ꯍꯩꯒꯗꯕꯅꯤ ꯍꯥꯏꯕꯁꯦ ꯉꯁꯤꯒꯤ ꯍꯥꯎꯁꯇ ꯑꯩꯅ ꯊꯝꯖꯔꯤ꯫ ꯍꯩꯕꯗ ꯃꯗꯨ ꯀꯔꯤꯃꯇ ꯀꯥꯏꯗꯦ, ꯑꯩꯈꯣꯏ ꯅꯤꯄꯥ ꯑꯣꯏꯕꯁꯤꯡꯁꯨ ꯂꯣꯏꯅ ꯍꯩꯒꯗꯕꯅꯤ꯫ ꯑꯩꯒꯤ ꯍꯦꯛ ꯑꯩꯒꯤ ꯃꯧꯁꯤꯅ, ꯍꯥꯏꯗꯤ ꯃꯈꯣꯏ ꯃꯧ ꯈꯔ ꯈꯣꯝꯖꯤꯜꯂꯒ ꯉꯁꯤ ꯑꯩꯈꯣꯏꯒꯤ ꯑꯣꯖꯥ ꯑꯃ ꯇꯧꯗꯅ ꯑꯩꯒꯤ ꯌꯨꯝꯗ ꯍꯥꯏꯗꯤ ꯃꯅꯤꯄꯨꯔꯤ ꯁ꯭ꯀ꯭ꯔꯤꯞꯁꯦ ꯇꯝꯍꯜꯂꯦꯕ꯫ ꯑꯗꯣ ꯃꯣꯏ ꯂꯣꯏ ꯍꯩꯔꯦ, ꯃꯣꯏ ꯂꯣꯏ ꯍꯩꯔꯦ꯫ ꯑꯗꯨ ꯑꯩꯗꯤ ꯃꯆꯥꯁꯤꯡꯁꯨ ꯇꯝꯃꯦ ꯍꯧꯖꯤꯛ, ꯃꯆꯥꯁꯤꯡꯁꯨ ꯍꯩꯔꯦ꯫ ꯑꯗꯨꯅ ꯌꯥꯝ ꯂꯥꯏꯅ ꯍꯥꯏꯗꯤ ꯍꯩꯕ ꯌꯥꯏ ꯃꯁꯤꯁꯦ ꯑꯩꯅ ꯍꯥꯏꯖꯔꯤꯁꯦ꯫ ꯑꯗꯨꯅ ꯃꯅꯤꯄꯨꯔꯤ ꯁ꯭ꯀ꯭ꯔꯤꯞꯁꯦ ꯑꯩꯈꯣꯏ ꯄꯨꯝꯅꯃꯛ ꯍꯩꯒꯗꯕꯅꯤ꯫ ꯃꯅꯤꯄꯨꯔꯤ ꯁ꯭ꯀ꯭ꯔꯤꯞ ꯑꯩꯈꯣꯏꯅ ꯉꯁꯤ ꯑꯩꯈꯣꯏ ꯑꯣꯖꯥ ꯅꯟꯗ ꯕꯥꯕꯨ ꯌꯥꯎꯔꯤ, ꯇꯥꯗꯣꯟ ꯅꯟꯗ ꯕꯥꯕꯨ ꯌꯥꯎꯔꯤ꯫ ꯃꯅꯤꯄꯨꯔꯤ ꯁ꯭ꯀ꯭ꯔꯤꯞꯁꯦ ꯀꯔꯤꯒꯤꯗꯃꯛꯇ ꯑꯩꯈꯣꯏ ꯇꯝꯗꯣꯏꯅꯣ ꯍꯥꯏꯕꯁꯦ ꯃꯁꯤꯒꯤ ꯄꯣꯠꯁꯦ ꯃꯌꯥꯝꯅ ꯈꯪꯕꯤꯗ꯭ꯔꯦ꯫ ꯃꯔꯝꯗꯤ ꯉꯁꯤ ꯈꯔꯅꯤ ꯃꯇꯨꯡꯗ UPSC ꯅꯆꯤꯡꯕ ꯁꯦꯟꯇ꯭ꯔꯦꯜ ꯒꯣꯔꯃꯦꯟꯒꯤ ꯑꯦꯛꯖꯥꯝꯁꯤꯡꯁꯦ ꯂꯣꯏꯅ ꯑꯩꯈꯣꯏ ꯕꯪꯂꯥ ꯁ꯭ꯀ꯭ꯔꯤꯞꯇ ꯃꯨꯠꯈꯤꯗ꯭ꯔꯣꯕꯅꯦꯕ꯫ ꯑꯩꯅ ꯍꯥꯏꯖꯩꯁꯦ꯫ ꯑꯗꯨꯅ ꯀꯁꯥꯔꯗ ꯂꯩꯔꯤꯕ ꯑꯁꯥꯝꯗ ꯄꯣꯛꯏꯕꯁꯦ ꯑꯩꯈꯣꯏꯅ ꯇꯝꯍꯧꯗ꯭ꯔꯒꯗꯤ ꯑꯩꯈꯣꯏꯁꯦ ꯍꯥꯏꯗꯤ ꯀꯔꯤ, ꯍꯥꯏꯗꯤ ꯃꯅꯤꯄꯨꯔꯤ ꯍꯥꯏꯔꯨꯕꯒꯤ ꯍꯥꯏꯗꯤ ꯄꯣꯠꯇꯣ ꯑꯔꯊ ꯂꯩꯇ꯭ꯔꯦ꯫ ꯑꯗꯨꯅ ꯂꯣꯏꯅ ꯑꯩꯈꯣꯏ ꯃꯅꯤꯄꯨꯔꯤ ꯃꯦꯗꯤꯌꯝ ꯇꯝꯃꯁꯨ, ꯏꯪꯂꯤꯁ ꯃꯦꯗꯤꯌꯝꯗ ꯍꯥꯏꯗꯤ ꯃꯅꯤꯄꯨꯔꯤ ꯇꯝꯃꯁꯨ ꯃꯗꯨ ꯏꯕ ꯉꯝꯃꯔꯣꯏꯕ꯫ ꯍꯧꯖꯤꯛ ꯍꯧꯖꯤꯛꯁꯨ ꯃꯗꯨꯒꯤ ꯁꯃꯁ꯭ꯌꯥ ꯑꯃ ꯂꯩ꯫ ꯁꯃꯁ꯭ꯌꯥ ꯍꯥꯏꯗꯤ ꯈꯔꯒꯤ ꯃꯃꯥꯡꯗ ꯑꯩꯈꯣꯏꯒꯤ ꯑꯣꯖꯥ ꯕꯜꯗꯦꯕꯅ ꯑꯩꯉꯣꯟꯗ ꯐꯣꯟ ꯇꯧꯔꯛꯏ, ꯑꯩꯈꯣꯏ ꯁ꯭ꯀꯨꯜꯗ ꯃꯅꯤꯄꯨꯔꯤ, ꯃꯩꯇꯩ ꯃꯌꯦꯛꯅ ꯀꯣꯏꯁꯟ ꯂꯥꯛꯑꯦ꯫ ꯑꯗꯣ ꯑꯣꯖꯥ ꯑꯩꯈꯣꯏ ꯆꯠꯂꯨꯏ, ꯑꯣꯖꯥ ꯔꯥꯖꯕꯤꯔꯒ ꯑꯩꯈꯣꯏꯅꯤ ꯑꯃꯨꯛ ꯆꯠꯂꯨꯏ꯫ ꯑꯗꯨꯃꯥꯏꯅ ꯁꯃꯁ꯭ꯌꯥꯁꯤꯡꯁꯦ ꯂꯣꯏꯅ ꯑꯩꯈꯣꯏꯒꯤ ꯁꯦꯟꯇ꯭ꯔꯦꯜ ꯒꯣꯔꯃꯦꯟꯒꯤ ꯁ꯭ꯀꯨꯜꯁꯤꯡꯁꯦ ꯂꯣꯏꯅ ꯑꯩꯈꯣꯏꯒꯤ ꯃꯩꯇꯩ ꯃꯌꯦꯛꯁꯦ ꯑꯣꯟꯈꯤꯗꯧꯔꯕꯅꯦꯕ꯫ ꯑꯗꯨꯅ ꯃꯩꯇꯩ ꯃꯌꯦꯛꯁꯦ ꯍꯧꯖꯤꯛ ꯍꯧꯖꯤꯛ ꯉꯁꯤꯒꯤ ꯃꯦꯇ꯭ꯔꯤꯛ ꯄꯥꯁ ꯇꯧꯔꯤꯕ ꯑꯉꯥꯡꯁꯤꯡꯁꯦ ꯃꯈꯣꯏꯁꯨ ꯃꯩꯇꯩ ꯃꯌꯦꯛꯁꯦ ꯇꯉꯥꯏ ꯐꯗꯅ ꯍꯩꯕ ꯃꯊꯧ ꯇꯥꯏ ꯑꯩꯅ ꯍꯥꯏꯖꯔꯤꯁꯦ꯫ ꯍꯥꯟꯅ ꯇꯝꯍꯧꯗ꯭ꯔꯒꯁꯨ ꯍꯧꯖꯤꯛꯁꯦ ꯇꯝꯒꯗꯕꯅꯤ ꯑꯩꯅ ꯍꯥꯏꯖꯔꯤꯁꯦ꯫ ꯑꯗꯨꯅ ꯑꯩ ꯑꯃꯨꯛ ꯍꯟꯖꯤꯟꯖꯔꯒ ꯃꯅꯤꯄꯨꯔꯤ ꯃꯦꯗꯤꯌꯝꯁꯦ ꯉꯁꯤ ꯑꯩꯈꯣꯏꯒꯤ ꯏꯀꯥꯏ ꯈꯨꯝꯅꯅꯤꯡꯉꯥꯏ ꯑꯣꯏꯔꯕ ꯑꯁꯥꯝꯒꯤ ꯃꯟꯇ꯭ꯔꯤ ꯁ꯭ꯔꯤ ꯀꯧꯁꯤꯛ ꯔꯥꯏꯅ ꯍꯥꯏꯕꯤꯔꯝꯃꯦ꯫ ꯑꯗꯣ ꯑꯩꯈꯣꯏꯒꯤ ꯃꯅꯤꯄꯨꯔꯤ ꯃꯦꯗꯤꯌꯝꯗ ꯋꯥꯠꯂꯤꯕ ꯑꯣꯖꯥꯁꯤꯡꯁꯦ ꯃꯥ ꯏꯂꯦꯛꯁꯟꯁꯦ ꯀꯥꯎꯟꯇꯤꯡ ꯂꯣꯏꯔꯒ ꯃꯥꯒ ꯑꯝꯇ ꯐꯝꯃꯤꯟꯅꯔꯒ ꯀꯃꯥꯏꯅ ꯇꯧꯅ ꯃꯦꯟꯁꯤꯟꯕ ꯌꯥꯒꯦꯁꯦ ꯍꯣꯠꯅꯁꯦꯅ꯫ ꯃꯗꯨ ꯑꯩꯅ ꯑꯣꯖꯥꯁꯤꯡꯗ ꯍꯥꯏꯖꯔꯤꯁꯤꯅ ꯉꯁꯤ ꯂꯥꯛꯄꯤꯔꯤꯕ ꯗꯤꯁꯇ꯭ꯔꯤꯛ ꯄ꯭ꯔꯁꯤꯗꯦꯟ, ꯃꯅꯤꯄꯨꯔꯤ ꯁꯥꯍꯤꯇ꯭ꯌ ꯄꯔꯤꯁꯠꯀꯤ ꯄ꯭ꯔꯁꯤꯗꯦꯟ ꯑꯃꯁꯨꯡ ꯂꯈꯤꯄꯨꯔ ꯗꯤꯁꯇ꯭ꯔꯤꯛ, ꯂꯈꯤꯄꯨꯔꯒꯤ ꯑꯩꯈꯣꯏꯒꯤ ꯕ꯭ꯔꯥꯟꯁ ꯄ꯭ꯔꯁꯤꯗꯦꯟ ꯑꯃꯁꯨꯡ ꯁꯦꯀ꯭ꯔꯦꯇꯔꯤꯁꯤꯡꯗ ꯑꯩꯅ ꯍꯥꯏꯖꯔꯤꯁꯤꯅ ꯃꯥꯏ ꯃꯥꯏꯒꯤ ꯃꯐꯝꯗ ꯂꯩꯔꯤꯕ ꯁ꯭ꯀꯨꯜꯁꯤꯡꯗꯣ ꯑꯃꯨꯛꯇꯪ ꯆꯪꯕꯤꯗꯨꯅ ꯁ꯭ꯀꯨꯜꯁꯤꯒ ꯋꯥꯠꯂꯤꯕ ꯑꯣꯖꯥ ꯍꯦꯗꯃꯥꯁꯇꯔꯗꯨꯒ ꯄꯨꯟꯅ ꯁ꯭ꯀꯨꯜꯁꯤꯒ ꯋꯥꯠꯂꯤꯕ ꯑꯣꯖꯥꯁꯦ ꯀꯌꯥꯅꯣ ꯍꯥꯏꯕꯗꯣ ꯃꯗꯨꯒꯤ ꯗꯥꯇꯥ ꯑꯃ ꯊꯣꯛ ꯇꯥꯏ꯫ ꯑꯩꯈꯣꯏꯁꯦ ꯑꯌꯥꯝꯕ ꯃꯇꯝꯗ ꯗꯥꯇꯥꯁꯦ ꯄꯥꯏꯗꯅ ꯋꯥꯔꯤ ꯁꯥꯟꯅꯕ ꯍꯦꯛ ꯆꯠꯂꯤ꯫ ꯑꯗꯨꯒ ꯀꯅꯥꯒꯨꯝꯕꯅ ꯅꯣꯏꯒꯤ ꯁ꯭ꯀꯨꯜꯗ ꯋꯥꯠꯂꯤꯕ ꯑꯣꯖꯥꯗꯣ ꯀꯔꯤ ꯑꯣꯖꯥꯅꯣ, ꯀꯌꯥꯅꯣ ꯍꯥꯏꯕꯗ ꯑꯩꯈꯣꯏ ꯈꯨꯝꯕ ꯉꯝꯗꯦ꯫ ꯑꯗꯨꯅ ꯍꯥꯏꯔꯤꯕ ꯑꯩꯈꯣꯏ ꯂꯈꯤꯄꯨꯔꯗꯒꯤ ꯅꯠꯇꯦ ꯍꯥꯏꯖꯔꯤꯁꯦ, ꯑꯩꯈꯣꯏ ꯀꯁꯥꯔ ꯗꯤꯁꯇ꯭ꯔꯤꯛ, ꯂꯈꯤꯄꯨꯔ ꯗꯤꯁꯇ꯭ꯔꯤꯛ ꯑꯃꯗꯤ ꯍꯩꯂꯥꯀꯥꯟꯗꯤꯗꯒꯤ ꯃꯔꯨꯑꯣꯏꯅ ꯀꯔꯤꯒꯨꯝꯕꯗꯗꯤ ꯃꯅꯤꯄꯨꯔꯤ ꯀꯩꯅꯣꯁꯦ MLD ꯑꯣꯖꯥꯗꯤ ꯈꯔꯗꯤ ꯂꯩ, ꯑꯗꯨꯒ ꯃꯅꯤꯄꯨꯔꯤ ꯃꯦꯗꯤꯌꯝ ꯑꯣꯏꯅ ꯂꯩꯇꯦ꯫ MLD ꯑꯣꯖꯥꯗꯤ ꯑꯣꯖꯥ ꯐꯖꯅ ꯂꯩ꯫ ꯑꯗꯨꯒ ꯍꯥꯏꯔꯤꯕ MLD ꯑꯣꯖꯥꯁꯨ ꯑꯩꯈꯣꯏꯒꯤ ꯃꯌꯥꯝ ꯑꯃ ꯍꯥꯡ ꯂꯩ꯫ ꯑꯗꯨꯅ ꯀꯔꯝ ꯀꯔꯝꯕ ꯁ꯭ꯀꯨꯜꯗ MLD ꯑꯣꯖꯥ ꯍꯥꯡꯉꯤ ꯍꯥꯏꯁꯦ, ꯍꯥꯏꯗꯤ ꯕꯪꯂꯥꯒꯤ ꯁ꯭ꯀꯨꯜꯗꯁꯨ MLD ꯑꯣꯖꯥ ꯂꯩ, MLD ꯍꯥꯏꯗꯤ ꯃꯅꯤꯄꯨꯔꯤ ꯂꯦꯡꯒ꯭ꯋꯦꯖ ꯇꯤꯆꯔ ꯑꯣꯖꯥ ꯂꯩ꯫ ꯃꯗꯨꯅ ꯀꯔꯝ ꯀꯔꯝꯕ ꯁ꯭ꯀꯨꯜꯗ MLD ꯑꯣꯖꯥ ꯍꯥꯡꯒꯦꯁꯦ, ꯃꯗꯨꯃꯁꯨ ꯑꯩꯈꯣꯏ ꯊꯤꯖꯤꯟꯕ ꯑꯃ ꯆꯪꯉꯤ꯫ ꯑꯗꯨꯁꯨ MLD ꯑꯣꯖꯥꯗꯣ ꯄꯤꯒꯗꯕꯅꯤ꯫ ꯁꯥꯇ꯭ꯔ ꯑꯃꯈꯛꯇꯪ ꯂꯩꯔꯁꯨ MLD ꯑꯣꯖꯥ ꯆꯪꯒꯗꯕꯅꯤ꯫ ꯉꯁꯤ ꯏꯅꯛ ꯅꯛꯅ ꯂꯈꯤꯄꯨꯔꯗ ꯅꯦꯍꯔꯨ ꯍꯥꯌꯔ ꯁꯦꯀꯦꯟꯗꯔꯤ, ꯃꯗꯨꯒ ꯃꯩꯇꯩ ꯑꯣꯖꯥ, ꯃꯩꯇꯩ ꯃꯆꯥ ꯁ꯭ꯇꯨꯗꯦꯟ ꯃꯌꯥꯝ ꯑꯃ ꯇꯝꯃꯤ꯫ ꯑꯗꯣ ꯍꯥꯏꯔꯤꯕ ꯁ꯭ꯀꯨꯜꯁꯤꯒ MLD ꯑꯣꯖꯥ ꯂꯩꯇꯦ꯫ ꯑꯣꯖꯥ ꯂꯩꯇꯅ ꯃꯅꯤꯄꯨꯔꯤ ꯁꯕꯖꯦꯛ ꯂꯧꯔꯒ ꯄꯔꯤꯈꯥ ꯊꯥꯏꯕ꯫ ꯑꯗꯨꯅ ꯑꯩꯅ ꯍꯥꯏꯖꯔꯤꯁꯦ, ꯃꯗꯨꯒꯨꯝꯕ ꯁ꯭ꯀꯨꯜꯁꯨ ꯑꯩꯈꯣꯏ ꯊꯤꯁꯤ꯫ ꯃꯌꯥꯝ ꯆꯪꯅ ꯑꯩꯈꯣꯏ ꯕ꯭ꯔꯥꯟꯆꯁꯤꯡ ꯂꯩꯔꯤꯕ ꯑꯃꯁꯨꯡ ꯑꯣꯖꯥꯁꯤꯡ ꯂꯩꯔꯤꯕ ꯃꯌꯥꯝ ꯆꯪꯅ ꯑꯩꯈꯣꯏ ꯍꯥꯟꯅ MA ꯃꯟꯇ꯭ꯔꯤ ꯎꯅꯗ꯭ꯔꯤꯉꯩ ꯃꯃꯥꯡꯗ ꯍꯥꯏꯔꯤꯕ ꯗꯥꯇꯥꯁꯦ ꯐꯖꯅ ꯑꯩꯈꯣꯏ ꯁ꯭ꯀꯨꯜ ꯁ꯭ꯀꯨꯜꯒꯤ ꯇꯧꯗꯅ ꯁꯦꯝꯃꯒ ꯃꯟꯇ꯭ꯔꯤ ꯎꯅꯕꯁꯦ ꯇꯉꯥꯏ, ꯃꯟꯇ꯭ꯔꯤ ꯎꯅꯕꯁꯦ ꯎꯅꯒꯗꯕꯅꯤ꯫ ꯃꯗꯨꯅ ꯃꯟꯇ꯭ꯔꯤꯗ ꯅꯠꯇꯅ ꯑꯩꯈꯣꯏ ꯑꯁꯥꯝꯒꯤ ꯆꯤꯐ ꯃꯤꯅꯤꯁꯇꯔ ꯐꯥꯎꯕ ꯎꯅꯔꯒ ꯍꯥꯏꯔꯤꯕ ꯄꯣꯠꯁꯛꯁꯦ ꯑꯩꯈꯣꯏ ꯁꯣꯂꯨꯁꯟ ꯇꯧꯅꯕ ꯍꯣꯠꯅꯁꯤ ꯍꯥꯏꯕꯁꯦ ꯑꯩ ꯉꯁꯤꯒꯤ ꯃꯤꯐꯝꯗ ꯊꯝꯖꯔꯤ꯫ ꯃꯔꯝꯗꯤ ꯁꯥꯇ꯭ꯔꯁꯤꯡꯅ ꯍꯥꯏ, ꯍꯥꯏꯗꯤ ꯑꯣꯖꯥ ꯂꯩꯇꯅ ꯑꯩꯈꯣꯏ ꯀꯔꯝꯍꯥꯏꯅ ꯑꯦꯗꯃꯤꯁꯟ ꯇꯧꯗꯣꯏꯅꯣ ꯍꯥꯏꯅ꯫ ꯑꯗꯨꯅ ꯑꯣꯖꯥ ꯂꯩꯇꯅ ꯑꯦꯗꯃꯤꯁꯟ ꯇꯧꯕ ꯍꯥꯏꯕꯁꯦ ꯃꯁꯤ ꯑꯆꯨꯝꯕ ꯋꯥ ꯅꯠꯇꯦ꯫ ꯃꯁꯤ ꯑꯩꯈꯣꯏꯅ ꯑꯣꯖꯥ ꯑꯗꯨ ꯍꯥꯟꯅ ꯂꯩꯔꯒ ꯁꯥꯇ꯭ꯔꯗ ꯀꯣꯟꯅ ꯑꯦꯗꯃꯤꯁꯟ ꯇꯧꯒꯗꯕ꯫ ꯅꯠꯇ꯭ꯔꯗꯤ ꯀꯔꯝꯍꯥꯏꯅ BSc ꯂꯩꯇꯕ ꯁ꯭ꯀꯨꯜꯗꯨꯒ ꯀꯔꯝꯍꯥꯏꯅ ꯑꯪꯀ ꯇꯥꯛꯀꯅꯤ? ꯑꯗꯨꯅ ꯑꯪꯀ ꯇꯥꯛꯅꯕꯒꯤꯗꯃꯛꯇ BSc ꯂꯩꯕ ꯇꯥꯕꯅꯤ꯫ ꯑꯗꯣ BSc ꯑꯣꯖꯥ ꯂꯩꯇꯕ ꯃꯌꯥꯝ ꯌꯥꯎꯔꯦ ꯁ꯭ꯀꯨꯜꯁꯨ꯫ ꯑꯗꯨꯃ ꯂꯩꯔꯦ꯫ ꯑꯗꯨꯅ ꯌꯥꯝꯅ ꯈ꯭ꯋꯥꯏꯗꯒꯤ ꯑꯩꯅ ꯉꯁꯤꯒꯤ ꯍꯥꯎꯁꯇ ꯑꯩꯅ ꯊꯣꯏꯅ ꯂꯈꯤꯄꯨꯔꯗ ꯑꯥꯔ ꯍꯥꯌꯔ ꯁꯦꯀꯦꯟꯗꯔꯤ ꯍꯥꯏꯕ ꯁ꯭ꯀꯨꯜꯁꯤꯒꯅꯦ, ꯕꯥꯏꯂꯤꯡꯒꯨꯋꯦꯜ ꯁ꯭ꯀꯨꯜꯅꯦꯕ꯫ ꯉꯁꯤ ꯁꯥꯇ꯭ꯔ ꯃꯅꯤꯄꯨꯔꯤ ꯃꯤꯗꯤꯌꯝꯗ ꯁꯥꯇ꯭ꯔ ꯑꯃꯐꯥꯎ ꯂꯩꯇ꯭ꯔꯦꯕ꯫ ꯌꯥꯝ ꯊꯤꯅ ꯂꯥꯏꯕꯛ ꯊꯤꯕ, ꯂꯈꯤꯄꯨꯔꯒꯤ ꯍꯦꯛ ꯃꯌꯣꯟꯗ ꯁ꯭ꯀꯨꯜꯗ ꯍꯥꯏꯔꯒ ꯈ꯭ꯋꯥꯏꯗꯒꯤ ꯃꯌꯣꯟ ꯁ꯭ꯀꯨꯜꯅꯦꯕ꯫ ꯑꯥꯔ ꯍꯥꯌꯔ ꯁꯦꯀꯦꯟꯗꯔꯤ ꯁ꯭ꯀꯨꯜꯁꯤꯗ ꯃꯅꯤꯄꯨꯔꯤ ꯃꯤꯗꯤꯌꯝꯗ ꯁꯥꯇ꯭ꯔ ꯂꯩꯇꯕ ꯍꯥꯏꯁꯦ, ꯃꯁꯤ ꯈ꯭ꯋꯥꯏꯗꯒꯤ ꯂꯥꯏꯕꯛ ꯊꯤꯅꯤꯡꯉꯥꯏꯅꯤ꯫ ꯑꯗꯨꯅ ꯃꯌꯥꯝ ꯆꯪꯗꯅ ꯃꯁꯤꯒꯤ ꯁ꯭ꯀꯨꯜꯁꯤꯒ ꯁꯥꯇ꯭ꯔ ꯑꯃꯅꯤꯇꯪ ꯑꯣꯏꯔꯁꯨ ꯑꯩꯈꯣꯏ ꯑꯦꯗꯃꯤꯁꯟ ꯇꯧꯅꯕ ꯍꯣꯠꯅꯒꯗꯕꯅꯤ ꯍꯥꯏꯕꯁꯦ ꯃꯁꯤꯃꯁꯨ ꯑꯩꯅ ꯊꯝꯖꯔꯤ꯫ ꯂꯣꯏꯅꯅ ꯍꯥꯏꯔꯤꯕ ꯑꯥꯔ ꯍꯥꯌꯔ ꯁꯦꯀꯦꯟꯗꯔꯤ ꯁ꯭ꯀꯨꯜ ꯑꯁꯤꯗ 101 ꯑꯩꯈꯣꯏꯒꯤ LP ꯁ꯭ꯀꯨꯜꯁꯦ ꯃꯁꯤ ꯑꯦꯃꯥꯜꯒꯥꯃꯦꯁꯟ ꯇꯧꯈ꯭ꯔꯕꯅꯤ꯫ ꯑꯗꯣ ꯍꯥꯏꯔꯤꯕ ꯁ꯭ꯀꯨꯜꯁꯤꯒ ꯃꯩꯇꯩ ꯑꯣꯖꯥ ꯃꯌꯥꯝ ꯑꯃꯁꯨ ꯂꯩꯔꯤꯕꯅꯤ꯫ ꯑꯗꯣ ꯁ꯭ꯀꯨꯜ ꯑꯁꯤꯗ ꯑꯩꯈꯣꯏ ꯁꯥꯇ꯭ꯔꯁꯦ ꯑꯩꯈꯣꯏꯅ ꯃꯅꯥꯛ ꯅꯛꯄꯗ ꯂꯩꯔꯤꯕ ꯑꯉꯥꯡꯁꯤꯡ, ꯑꯣꯖꯥ, ꯁꯥꯇ꯭ꯔꯁꯤꯡꯁꯦ ꯑꯩꯈꯣꯏ ꯆꯠꯇꯅ ꯑꯩꯈꯣꯏ ꯂꯥꯏꯔꯤꯛ ꯇꯝꯍꯟꯒꯗꯕꯅꯤ, LPꯗꯒꯤ ꯍꯧꯅ꯫ ꯑꯗꯨ ꯑꯣꯏꯔꯗꯤ ꯍꯥꯏꯔꯤꯕ ꯁ꯭ꯀꯨꯜꯁꯤꯒ ꯍꯥꯏꯗꯤ ꯑꯩꯈꯣꯏꯒꯤ ꯃꯅꯤꯄꯨꯔꯤ ꯃꯤꯗꯤꯌꯝꯁꯦ ꯍꯤꯡꯒꯅꯦꯕ꯫ ꯃꯅꯤꯄꯨꯔꯤ ꯃꯤꯗꯤꯌꯝꯁꯦ ꯃꯨꯠꯈꯤꯕ ꯇꯥꯔꯒꯗꯤ ꯉꯁꯤ ꯏꯪꯂꯤꯁ ꯁ꯭ꯀꯨꯜꯗ ꯇꯝꯂꯤꯕ ꯑꯉꯥꯡꯁꯤꯡꯁꯦ ꯃꯈꯣꯏꯒꯤ ꯉꯁꯤ ꯗꯤꯁꯇ꯭ꯔꯤꯛ ꯑꯍꯨꯝꯁꯤꯗ ꯑꯣꯖꯥ 200, ꯑꯣꯖꯥ 200ꯗꯤ, ꯑꯣꯖꯥ 200ꯒꯤ ꯃꯊꯛꯇ ꯍꯤꯡꯉꯤꯃꯦꯕ꯫ ꯑꯗꯨ 200ꯁꯦ ꯑꯩꯈꯣꯏꯒꯤ ꯄꯨꯀꯩꯗꯒꯤ ꯃꯥꯡꯈꯤꯗꯣꯔꯤꯃꯦꯕ꯫ ꯑꯩꯈꯣꯏ ꯉꯁꯤ ꯑꯣꯖꯥ ꯑꯣꯏꯗꯅ ꯍꯤꯡꯉꯤꯕ, ꯑꯩ ꯑꯣꯖꯥ ꯑꯣꯏꯗꯅ ꯑꯩꯒꯤ ꯐꯦꯃꯤꯂꯤ ꯊꯥꯛꯏꯕꯁꯦ, ꯃꯁꯤꯁꯨ ꯃꯨꯠꯈꯤꯗꯣꯔꯤꯃꯦꯕ꯫ ꯑꯗꯨꯅ ꯃꯁꯤ ꯑꯩꯈꯣꯏ ꯉꯁꯤꯒꯤ ꯃꯤꯐꯝꯁꯤꯒ ꯑꯩꯅ ꯉꯁꯥꯏꯁꯨ ꯍꯥꯏꯖꯈ꯭ꯔꯦ, ꯂꯣꯏꯅ ꯍꯥꯏꯕꯗꯤ ꯌꯥꯗꯦ꯫ ꯑꯗꯨꯅ ꯑꯊꯨꯕ ꯃꯇꯝꯗ ꯃꯅꯤꯄꯨꯔꯤ ꯁꯥꯍꯤꯇ꯭ꯌ ꯄꯔꯤꯁꯠꯇ ꯆꯠꯅ ꯉꯁꯤ ꯑꯩꯈꯣꯏ ꯖꯦꯅꯔꯦꯜ ꯁꯦꯀ꯭ꯔꯦꯇꯔꯤ ꯌꯥꯎꯔꯤ ꯗꯥꯛꯇꯔ ꯅꯤꯡꯉꯩꯕ, ꯃꯍꯥꯛꯅ ꯁꯤꯟꯕꯤꯗꯨꯅ ꯁꯤꯟꯕꯤꯗꯨꯅ ꯑꯩꯅ ꯂꯈꯤꯄꯨꯔ ꯗꯤꯁꯇ꯭ꯔꯤꯛ ꯀꯃꯤꯇꯤꯒꯤ ꯄ꯭ꯔꯁꯤꯗꯦꯟ ꯑꯣꯏꯖꯕꯅꯤꯅ ꯑꯩ ꯁꯦꯟꯇ꯭ꯔꯦꯜ ꯀꯃꯤꯇꯤꯒꯤ ꯖꯦꯅꯔꯦꯜ ꯁꯦꯀ꯭ꯔꯦꯇꯔꯤ ꯍꯥꯏꯖꯔꯤ꯫ ꯑꯊꯨꯕ ꯃꯇꯝꯗ ꯍꯥꯏꯔꯤꯕ ꯃꯤꯐꯝ ꯑꯁꯤ ꯁꯤꯜꯆꯔꯒꯨꯝꯕ ꯃꯐꯝꯗ ꯍꯥꯏꯗꯤ ꯆꯥꯔꯦꯟ ꯇꯧꯗꯨꯅ ꯐꯖꯅ ꯁꯤꯟꯕꯤꯅꯕ ꯑꯩꯅ ꯍꯥꯏꯗꯤ ꯉꯁꯤꯒꯤ ꯖꯦꯅꯔꯦꯜ ꯁꯦꯀ꯭ꯔꯦꯇꯔꯤꯗ ꯑꯩꯅ ꯍꯥꯏꯖꯔꯤ꯫ ꯂꯣꯏꯅꯅ ꯉꯁꯤ ꯑꯉꯥꯡꯁꯤꯡꯗ ꯑꯩꯈꯣꯏꯅ ꯄꯤꯈ꯭ꯔꯤꯕ ꯈꯨꯗꯩ ꯑꯃꯒ ꯁꯥꯔꯇꯤꯐꯤꯀꯦꯠ ꯑꯃꯒ ꯑꯗꯩ ꯂꯨꯄꯥ 1000ꯒ ꯑꯩꯈꯣꯏ ꯗꯤꯁꯇ꯭ꯔꯤꯛ ꯇꯣꯞꯄꯗꯨꯅ ꯂꯨꯄꯥ 5000, ꯂꯨꯄꯥ 5000 ꯑꯃꯒ ꯑꯍꯨꯝꯒ 8000 ꯄꯤꯔꯦ꯫ ꯑꯗꯨꯒ ꯃꯅꯤꯄꯨꯔꯤ ꯃꯤꯗꯤꯌꯝꯗ ꯑꯁꯥꯝꯒꯤ ꯑꯣꯏꯅ ꯇꯣꯞ ꯆꯠꯈꯤꯕꯁꯤ ꯁꯕꯣꯕꯅꯥ ꯍꯥꯏ ꯁ꯭ꯀꯨꯜꯗꯒꯤꯅꯤ꯫ ꯃꯅꯤꯄꯨꯔꯤ ꯃꯤꯗꯤꯌꯝꯗ ꯗꯤꯁꯇꯤꯡꯁꯟ ꯑꯅꯤ ꯐꯪꯉꯤ꯫ ꯗꯤꯁꯇꯤꯡꯁꯟ ꯑꯃꯅ ꯕꯣꯟꯗ꯭ꯔꯥꯕꯨ ꯍꯥꯏ ꯁ꯭ꯀꯨꯜꯗꯒꯤ ꯃꯥꯜꯂꯤ꯫ ꯑꯗꯣ ꯍꯥꯏꯔꯤꯕ ꯗꯤꯁꯇꯤꯡꯁꯟ ꯑꯅꯤꯁꯦ ꯃꯁꯤꯁꯨ ꯑꯩꯈꯣꯏ ꯉꯁꯤꯒꯤ ꯑꯩꯅ ꯃꯈꯣꯏꯕꯨ ꯏꯀꯥꯏ ꯈꯨꯝꯅꯕ ꯎꯠꯆꯔꯤ꯫ ꯂꯣꯏꯅꯅ ꯑꯣꯖꯥꯁꯤꯡ, ꯍꯦꯗ ꯃꯥꯁꯇꯔ ꯈꯨꯗꯤꯡꯃꯛꯄꯨꯁꯨ ꯁꯥꯇ꯭ꯔꯁꯤꯡꯁꯦ ꯐꯖꯅ ꯃꯥꯔꯛꯁꯤꯡꯗꯣ ꯐꯖꯅ, ꯍꯥꯏꯗꯤ ꯑꯐꯕ ꯁꯥꯇ꯭ꯔ ꯄꯨꯊꯣꯛꯄꯒꯤꯗꯃꯛꯇꯁꯨ ꯑꯣꯖꯥ ꯍꯦꯗ ꯃꯥꯁꯇꯔ ꯇꯔꯨꯛꯄꯨꯁꯨ ꯑꯩꯅ ꯏꯀꯥꯏ ꯈꯨꯝꯅꯕ ꯎꯠꯆꯔꯤ꯫ ꯂꯣꯏꯅꯅ ꯑꯩꯈꯣꯏ ꯁ꯭ꯀꯨꯜ ꯈꯔꯁꯨ ꯅꯤꯜ ꯆꯠꯂꯤ ꯍꯟꯗꯛꯁꯦ꯫ ꯅꯤꯜ ꯆꯠꯄꯁꯦ ꯌꯥꯝꯅ ꯂꯥꯏꯕꯛ ꯊꯤꯅꯤꯡꯉꯥꯏꯅꯤ꯫ ꯑꯉꯛꯄꯅꯤ, ꯑꯩꯈꯣꯏꯒꯤ ꯁꯥꯇ꯭ꯔ 100 ꯊꯥꯔꯒ ꯑꯃꯐꯥꯎ ꯄꯥꯁ ꯇꯧꯍꯟꯗꯕ ꯍꯥꯏꯁꯦ, ꯃꯁꯤꯁꯨ ꯑꯉꯛꯄ ꯑꯃꯅꯤ꯫ ꯃꯁꯤꯒꯨꯝꯕꯁꯦ ꯇꯧꯕꯤꯗꯅꯕ ꯑꯣꯖꯥ ꯍꯦꯗ ꯃꯥꯁꯇꯔꯁꯤꯡ ꯑꯃꯁꯨꯡ ꯍꯦꯗ ꯃꯥꯁꯇꯔ ꯍꯥꯏꯕꯁꯦ ꯃꯁꯤ ꯌꯨꯝꯒꯤ ꯌꯨꯝꯕꯨꯔꯦꯟꯅꯤ꯫ ꯁꯝꯅ ꯍꯥꯏꯔꯕꯗ ꯍꯥꯏꯅꯕ ꯂꯩ, ꯌꯨꯝꯒꯤ ꯌꯨꯝꯕꯨꯔꯦꯟꯅ ꯐꯠꯇ꯭ꯔꯗꯤ ꯃꯈꯥ ꯇꯥꯕ ꯑꯉꯥꯡꯁꯤꯡꯁꯤꯁꯨ ꯑꯝꯇ ꯐꯔꯣꯏꯅ꯫ ꯑꯗꯨꯅ ꯌꯨꯝꯒꯤ ꯌꯨꯝꯕꯨꯔꯦꯟꯁꯦ ꯑꯩꯈꯣꯏ ꯌꯥꯝꯅ ꯐꯕ ꯃꯊꯧ ꯇꯥꯏ꯫ ꯑꯗꯨꯅ ꯍꯦꯗ ꯃꯥꯁꯇꯔꯁꯤꯡꯁꯦ ꯑꯩꯈꯣꯏꯁꯨ ꯀꯔꯤ ꯇꯧꯕ ꯌꯥꯕ ꯃꯇꯦꯡꯗꯣ ꯑꯩꯈꯣꯏ ꯁꯣꯏꯗꯅ ꯇꯧꯖꯒꯦ꯫ ꯉꯁꯥꯏ ꯑꯩꯈꯣꯏꯒꯤ ꯖꯦꯅꯔꯦꯜ ꯁꯦꯀ꯭ꯔꯦꯇꯔꯤꯅ ꯍꯥꯏꯈ꯭ꯔꯦ, ꯂꯥꯏꯔꯤꯛ ꯐꯪꯗꯕ, ꯍꯥꯏꯗꯤ ꯂꯥꯏꯔꯤꯛ ꯐꯪꯗ꯭ꯔꯒꯗꯤ, ꯂꯥꯏꯔꯤꯛ ꯐꯪꯗ꯭ꯔꯕ ꯀꯔꯝꯍꯥꯏꯅ ꯂꯥꯏꯔꯤꯛ ꯇꯝꯒꯅꯤ? ꯃꯗꯨꯅ ꯂꯥꯏꯔꯤꯛꯁꯤꯡꯁꯦ ꯀꯔꯤ ꯀꯔꯤ ꯑꯋꯥꯠꯄ ꯂꯩ ꯍꯥꯏꯁꯦ ꯑꯩꯈꯣꯏ ꯂꯈꯤꯄꯨꯔ ꯗꯤꯁꯇ꯭ꯔꯤꯛꯀꯤ ꯃꯈꯥꯗ ꯂꯩꯕꯤꯔꯤꯕ ꯁ꯭ꯀꯨꯜꯁꯤꯡꯅ ꯃꯗꯨ ꯂꯥꯏꯔꯤꯛꯀꯤ ꯃꯃꯤꯡꯁꯤꯡꯗꯣ ꯏꯔꯒ ꯑꯩꯈꯣꯏꯗ ꯄꯤꯁꯟꯕꯤꯔꯣ꯫ ꯑꯩꯈꯣꯏ ꯁꯣꯏꯗꯅ ꯃꯃꯥꯡꯗ ꯑꯩꯈꯣꯏ ꯁꯤꯡꯖꯃꯩ ꯍꯥꯏ ꯁ꯭ꯀꯨꯜꯗꯁꯨ ꯂꯥꯏꯔꯤꯛ ꯄꯤꯖꯈꯤ꯫ ꯑꯩꯈꯣꯏ ꯂꯣꯏꯅ ꯂꯣꯏꯅ ꯑꯩꯈꯣꯏ ꯑꯇꯣꯞꯄ ꯁꯕꯣꯕꯅꯥ ꯍꯥꯏ ꯁ꯭ꯀꯨꯜꯗꯁꯨ ꯄꯤꯖꯈꯤ ꯂꯥꯏꯔꯤꯛ꯫ ꯑꯗꯨꯅ ꯂꯥꯏꯔꯤꯛꯁꯦ ꯑꯩꯈꯣꯏ ꯀꯔꯝ ꯀꯔꯝꯕ ꯂꯥꯏꯔꯤꯛ ꯐꯪꯗꯒꯦ ꯍꯥꯏꯁꯦ ꯃꯗꯨ ꯑꯩꯈꯣꯏꯗ ꯂꯤꯁ ꯑꯣꯏꯅ ꯏꯔꯒ ꯄꯤꯕꯤꯔꯛꯎ꯫ ꯑꯩꯈꯣꯏ ꯁꯣꯏꯗꯅ ꯂꯥꯏꯔꯤꯛꯁꯦ ꯐꯪꯅꯕꯁꯦ ꯑꯩꯈꯣꯏ ꯍꯣꯠꯅꯖꯒꯦ ꯍꯥꯏꯕꯁꯦ ꯑꯩ ꯊꯝꯖꯔꯒ ꯑꯩ ꯃꯌꯥꯝ ꯃꯐꯝꯗ ꯑꯩ ꯑꯃꯨꯛ ꯍꯟꯅ ꯈꯨꯔꯨꯝꯖꯔꯤ꯫